ꯁ꯭ꯃꯥꯔꯠ ꯁꯤꯇꯤ ꯑꯃ ꯑꯣꯏꯔꯛꯄ ꯍꯥꯏꯕꯁꯤ ꯂꯝꯕꯤ ꯊꯣꯡ ꯐꯕ, ꯏꯁꯤꯡ ꯃꯥꯏꯁꯤꯡ ꯐꯕ ꯑꯃꯗꯤ ꯇꯣꯉꯥꯟ ꯇꯣꯉꯥꯟꯕ ꯍꯤꯔꯝꯁꯤꯡꯗ ꯂꯣꯏꯅꯃꯛ ꯐꯕ ꯃꯊꯧ ꯇꯥꯏ꯫ ꯂꯣꯏꯅꯅ ꯁ꯭ꯃꯥꯔꯠ ꯁꯤꯇꯤ ꯑꯃ ꯑꯣꯏꯔꯛꯄ ꯃꯇꯝꯗ ꯃꯅꯤꯄꯨꯔꯒꯤ ꯃꯤꯌꯥꯝꯅ ꯀꯔꯤ ꯀꯔꯝꯕ ꯋꯥꯈꯜꯁꯤꯡ, ꯀꯔꯤ ꯀꯔꯝꯕ ꯊꯧꯗꯥꯡꯁꯤꯡ ꯄꯥꯏꯈꯠꯂꯒꯗꯤ ꯍꯦꯟꯅ ꯈꯨꯗꯣꯡꯆꯥꯕ ꯑꯃꯗꯤ ꯍꯦꯟꯅ ꯂꯩꯕꯗ ꯅꯨꯡꯉꯥꯏꯕ ꯁꯤꯇꯤ ꯑꯃ ꯑꯣꯏꯒꯗꯒꯦ ꯍꯥꯏꯕꯒꯤ ꯃꯇꯥꯡꯗ ꯏꯝꯄꯦꯛ ꯅ꯭ꯌꯨꯁꯅ ꯆꯠꯊꯖꯔꯛꯄ ꯁ꯭ꯃꯥꯔꯠ ꯁꯤꯇꯤ ꯀꯦꯝꯄꯦꯟꯒꯤꯗꯃꯛ ꯉꯁꯤꯁꯨ ꯑꯩꯈꯣꯏꯅ ꯂꯥꯛꯆꯔꯤꯕꯁꯤ ꯁꯉꯥꯏ ꯐꯦꯁꯇꯤꯚꯦꯜ ꯄꯥꯡꯊꯣꯛꯐꯝ ꯑꯁꯤꯗꯅꯤ꯫ ꯁꯉꯥꯏ ꯐꯦꯁꯇꯤꯚꯦꯜꯕꯨ ꯌꯦꯡꯕ ꯂꯥꯛꯄꯤꯔꯤꯕ ꯃꯤꯌꯥꯝꯅ ꯏꯝꯐꯥꯜ ꯁꯤꯇꯤꯅ ꯁ꯭ꯃꯥꯔꯠ ꯁꯤꯇꯤ ꯑꯣꯏꯔꯛꯄ ꯃꯇꯝꯗ ꯀꯔꯤ ꯀꯔꯝꯕ ꯈꯨꯗꯣꯡꯆꯥꯕꯁꯤꯡ ꯄꯥꯏꯈꯠꯍꯟꯅꯤꯡꯕꯒꯦ ꯍꯥꯏꯕꯗꯨ ꯃꯤꯌꯥꯝꯗꯒꯤ ꯑꯃꯨꯛ ꯈꯪꯃꯤꯟꯅꯁꯤ, ꯃꯤꯠꯌꯦꯡ ꯇꯥꯃꯤꯟꯅꯁꯤ꯫ ꯃꯤꯡ ꯑꯝꯇ ꯍꯥꯏꯕꯤꯌꯨꯕ꯫ ꯁꯨꯔꯃꯣꯍꯟ, ꯁꯃꯨꯔꯧꯗꯒꯤ꯫ ꯑꯣ, ꯑꯩꯈꯣꯏ ꯂꯥꯛꯆꯔꯤꯁꯤ ꯏꯝꯄꯦꯛ ꯅ꯭ꯌꯨꯁꯀꯤꯅꯤ꯫ ꯑꯗꯣ ꯏꯝꯐꯥꯜ ꯁꯤꯇꯤꯁꯦ ꯏꯟꯗꯤꯌꯥꯒꯤ ꯑꯣꯏꯅ ꯁꯤꯇꯤ 100 ꯈꯟꯒꯠꯂꯒ ꯁ꯭ꯃꯥꯔꯠ ꯁꯤꯇꯤ ꯁꯥꯅꯕꯒꯤꯗꯃꯛꯇ ꯑꯩꯈꯣꯏꯒꯤ ꯂꯧꯈꯠꯂꯛꯄ ꯈꯣꯡꯊꯥꯡ ꯑꯃꯗ ꯏꯝꯐꯥꯜ ꯁꯤꯇꯤꯁꯤꯁꯨ ꯌꯥꯎꯔꯦ꯫ ꯑꯗꯣ ꯏꯝꯐꯥꯜ ꯁꯤꯇꯤꯅ ꯁ꯭ꯃꯥꯔꯠ ꯁꯤꯇꯤ ꯑꯣꯜꯂꯛꯄ ꯃꯇꯝꯗ ꯃꯩꯗ ꯍꯦꯟꯅ ꯐꯒꯠꯍꯟꯅꯤꯡꯕ꯭ꯔꯥ, ꯏꯁꯤꯡꯗ ꯍꯦꯟꯅ ꯐꯒꯠꯍꯟꯅꯤꯡꯕ꯭ꯔꯥ, ꯍꯥꯏꯗꯤ ꯋꯥꯇꯔ ꯁꯄ꯭ꯂꯥꯏꯗꯀꯣ, ꯑꯗꯨꯒ ꯂꯝꯕꯤ ꯊꯣꯡꯗ ꯑꯔꯕꯟ ꯃꯣꯕꯤꯂꯤꯇꯤ, ꯍꯥꯏꯗꯤ ꯏꯝꯐꯥꯜ ꯃꯅꯨꯡꯗ ꯂꯩꯔꯤꯕ ꯂꯝꯕꯤ ꯊꯣꯡꯁꯦ ꯍꯦꯟꯅ ꯐꯒꯠꯍꯟꯅꯤꯡꯕ꯭ꯔꯥ, ꯅꯠꯇ꯭ꯔꯒꯅ ꯏ-ꯒꯚꯔꯅꯦꯟꯁ, ꯍꯥꯏꯕꯗꯤ ꯒꯚꯔꯟꯃꯦꯟꯠꯀꯤ ꯊꯕꯛꯁꯤꯡꯁꯦ ꯏꯟꯇꯔꯅꯦꯠꯀꯤ ꯈꯨꯠꯊꯥꯡꯗ ꯌꯥꯝꯅ ꯂꯥꯏꯅ ꯇꯧꯔꯒ, ꯑꯦꯗꯃꯤꯅꯤꯁꯇ꯭ꯔꯦꯁꯟꯁꯦ ꯏꯟꯇꯔꯅꯦꯠ ꯇꯧꯔꯒ ꯃꯌꯥꯝꯅ ꯀꯔꯤꯒꯨꯝꯕ ꯑꯃ ꯄꯥꯝꯕ ꯃꯇꯝꯗ ꯏꯔꯥꯏ ꯂꯥꯏꯅ ꯐꯪꯍꯟꯕ, ꯅꯠꯇ꯭ꯔꯒꯅ ꯃꯉꯥꯁꯨꯕꯗ ꯋꯦꯁ ꯃꯦꯅꯦꯖꯃꯦꯟꯠ, ꯍꯥꯏꯗꯤ ꯑꯩꯈꯣꯏꯒꯤ ꯏꯝꯐꯥꯜꯗ ꯂꯩꯔꯤꯕ ꯐꯠꯇ ꯍꯥꯎꯗꯤꯁꯤꯡꯁꯦ ꯁꯤ ꯍꯥꯟꯅ ꯐꯍꯜꯂꯒ ꯌꯥꯝꯅ ꯃꯁꯥ ꯃꯎ ꯅꯥꯟꯕ ꯑꯗꯨꯒꯨꯝꯕ ꯁꯤꯇꯤ ꯑꯃ ꯑꯣꯏꯍꯟꯅꯤꯡꯕ꯭ꯔꯥ? ꯀꯔꯤ ꯀꯔꯤ ꯑꯄꯥꯝꯕ ꯂꯩ ꯍꯥꯏꯕꯤꯌꯨ꯫ ꯑꯄꯥꯝꯕꯗꯤ ꯂꯣꯏꯅꯃꯛ ꯗꯔꯀꯥꯔ ꯑꯣꯏꯕ ꯄꯣꯠ ꯉꯥꯛꯇꯅꯤꯀꯣ꯫ ꯍꯧꯖꯤꯛ ꯏꯝꯐꯥꯜ ꯃꯅꯨꯡꯒꯤ ꯂꯩꯔꯤꯕ ꯀꯩꯅꯣꯁꯦ, ꯂꯝꯕꯤ ꯊꯣꯡꯁꯤ ꯌꯥꯝ ꯄꯤꯛꯄ, ꯉꯁꯥꯏ ꯒꯥꯔꯤ ꯃꯤ ꯃꯁꯤꯡ ꯌꯥꯝꯈꯠꯂꯛꯄ, ꯒꯥꯔꯤ ꯃꯁꯤꯡ ꯌꯥꯝ ꯌꯥꯝꯈꯠꯂꯛꯄꯗꯒꯤ ꯑꯗꯨꯛꯀꯤ ꯃꯇꯤꯛ ꯂꯝꯕꯤ ꯇ꯭ꯔꯥꯐꯤꯛ ꯖꯥꯝ ꯑꯣꯏꯁꯜꯂꯛꯄ, ꯑꯗꯩ ꯂꯨꯍꯣꯡꯕ ꯊꯥ ꯃꯇꯝ ꯑꯣꯏꯔꯦ, ꯑꯗꯩ ꯂꯨꯍꯣꯡꯕ ꯑꯅꯤ ꯑꯍꯨꯝ ꯁꯨꯝ ꯊꯦꯡꯅꯕ ꯀꯥꯟꯗ ꯉꯁꯥꯏꯒꯤ ꯏꯃꯥꯔꯖꯦꯟꯁꯤ ꯂꯥꯛꯄ ꯄꯣꯠ ꯆꯩ ꯌꯥꯝꯅ ꯂꯥꯛꯄꯁꯤꯡꯁꯦ ꯌꯥꯝ ꯗꯤꯇꯦꯟ ꯇꯧꯔ ꯂꯩꯕ꯫ ꯁꯤꯒꯤꯁꯨ ꯑꯦꯔꯦꯟꯖꯃꯦꯟ ꯑꯃ ꯇꯧꯍꯟꯅꯤꯡꯕ꯫ ꯃꯩ ꯏꯁꯤꯡ ꯍꯧꯖꯤꯛ ꯏꯝꯐꯥꯜ ꯃꯅꯨꯡ ꯑꯣꯏꯔꯒꯁꯨ ꯃꯩ ꯏꯁꯤꯡꯁꯦ ꯐꯪꯗꯕ ꯑꯗꯨꯝ ꯖꯒꯥ ꯌꯥꯎꯔꯤ꯫ ꯂꯣꯏꯅꯃꯛꯇꯤ ꯃꯔꯨ ꯑꯣꯏ, ꯑꯗꯨꯕꯨ ꯋꯦꯁ ꯃꯦꯅꯦꯖꯃꯦꯟꯁꯤꯃ ꯈ꯭ꯋꯥꯏꯗꯒꯤ ꯇꯧꯍꯟꯅꯤꯡꯉꯤ꯫ ꯏꯁꯦꯡ ꯁꯦꯡꯅ ꯍꯥꯏꯔꯒꯗꯤ ꯃꯣꯠꯁꯤꯜꯂꯛꯄꯗꯒꯤ ꯍꯧꯔꯀꯥꯟꯗ ꯑꯩꯈꯣꯏ ꯂꯝꯕꯤ ꯊꯣꯡꯐꯥꯎꯗ ꯈꯝ ꯊꯦꯡꯅ ꯃꯣꯠꯁꯤꯜꯂꯛꯄꯒꯤ ꯑꯃꯝꯕ ꯂꯝꯕꯤ ꯑꯃ ꯂꯥꯛꯄꯁꯦ, ꯃꯁꯤ ꯁꯦꯡꯅ ꯑꯩꯒꯤ ꯃꯣꯠꯇꯗꯤ ꯀꯣꯛꯍꯟꯅꯤꯡꯉꯤ꯫ ꯃꯔꯝꯗꯤ ꯀꯩꯅꯣꯗ, ꯉꯁꯤꯃꯛ ꯑꯩꯈꯣꯏ ꯏꯃꯥ ꯀꯩꯊꯦꯜ ꯃꯌꯥꯝ ꯆꯪꯉꯒ ꯑꯩꯈꯣꯏꯅ ꯍꯤꯟꯖꯥꯡ ꯅꯥꯄꯤ ꯌꯣꯜꯂꯤꯕ ꯃꯐꯝꯁꯤꯗ ꯃꯣꯠꯁꯤꯜꯂꯤꯕ, ꯅꯥꯛ ꯌꯦꯠꯁꯤꯗ ꯃꯣꯠꯁꯤꯜꯂꯤꯕ ꯁꯤ ꯑꯃꯣꯠꯄꯁꯤꯁꯨ ꯃꯥꯡꯍꯟꯅꯤꯡꯉꯤ꯫ ꯑꯗꯨꯒ ꯈ꯭ꯋꯥꯏꯗꯒꯤ ꯄꯥꯝꯖꯕ ꯄꯣꯏꯟꯠꯇꯤ ꯂꯨ ꯅꯥꯟꯅ ꯍꯤꯡꯕ ꯄꯨꯟꯁꯤ ꯃꯍꯤꯡꯁꯦ ꯑꯩꯈꯣꯏꯒꯤ ꯁꯤꯇꯤ ꯃꯅꯨꯡꯗ ꯃꯁꯤꯃꯗꯤ ꯄꯥꯝꯖꯩ꯫ ꯁ꯭ꯃꯥꯔꯠ ꯁꯤꯇꯤ ꯑꯃ ꯑꯣꯏꯕ ꯃꯇꯝꯗ ꯑꯩꯈꯣꯏꯒꯤ ꯏꯝꯐꯥꯜ ꯑꯦꯔꯤꯌꯥꯗ ꯃꯩꯁꯤꯡ ꯑꯃꯗꯤ ꯂꯝꯕꯤ ꯊꯣꯡ ꯐꯕ ꯌꯥꯝ ꯗꯔꯀꯥꯔ ꯑꯣꯏ꯫ ꯏ-ꯒꯚꯔꯟꯃꯦꯟꯠ ꯍꯥꯏꯕꯁꯤꯁꯨ ꯌꯥꯝ ꯗꯔꯀꯥꯔ ꯑꯣꯏꯕ ꯄꯣꯠ ꯑꯃꯅꯤ꯫ ꯄꯣꯏꯟꯠ ꯃꯉꯥ ꯑꯗꯨꯃꯛ ꯂꯣꯏꯅꯃꯛ ꯃꯔꯨ ꯑꯣꯏ, ꯑꯗꯨꯕꯨ ꯃꯔꯨꯑꯣꯏꯅ ꯈ꯭ꯋꯥꯏꯗꯒꯤ ꯈꯟꯖꯕꯗꯤ ꯑꯩꯅ ꯋꯦꯁ ꯃꯦꯅꯦꯖꯃꯦꯟꯠ ꯑꯁꯦ ꯈ꯭ꯋꯥꯏꯗꯒꯤ ꯑꯩꯈꯣꯏꯒꯤ ꯍꯤꯡꯕꯗ ꯆꯪꯗ꯭ꯔꯕ ꯌꯥꯗ꯭ꯔꯕ, ꯃꯁꯤꯃꯛ ꯌꯥꯝ ꯅꯥꯜꯍꯟꯕ ꯍꯥꯏꯕꯗꯤ ꯁ꯭ꯃꯥꯔꯠ ꯁꯤꯇꯤ ꯑꯃ ꯑꯣꯏꯕ ꯃꯇꯝꯗ ꯌꯥꯝ ꯗꯔꯀꯥꯔ ꯑꯣꯏꯕ ꯄꯣꯠ ꯑꯃꯅꯤ ꯃꯁꯦ꯫ ꯑꯩꯈꯣꯏ ꯏꯝꯐꯥꯜ ꯁꯤꯇꯤꯅ ꯑꯩꯈꯣꯏꯒꯤ ꯁ꯭ꯃꯥꯔꯠ ꯁꯤꯇꯤ ꯑꯣꯜꯂꯛꯄꯁꯤꯗ ꯑꯩꯈꯣꯏꯒꯤ ꯁꯝꯅ ꯍꯥꯏꯔꯕꯗ ꯑꯩꯈꯣꯏ ꯐꯥꯏꯚ ꯄꯣꯏꯟꯠꯁꯤ ꯌꯥꯝꯅ ꯌꯥꯝ ꯃꯔꯨ ꯑꯣꯏ꯫ ꯑꯗꯣ ꯈ꯭ꯋꯥꯏ ꯃꯔꯨ ꯑꯣꯏꯅ ꯂꯥꯏꯅꯥ ꯇꯤꯟꯅꯥ ꯁꯟꯗꯣꯛꯇꯅꯕ ꯑꯩꯈꯣꯏꯒꯤ ꯋꯦꯁ ꯃꯦꯅꯦꯖꯃꯦꯟꯠꯁꯦ ꯐꯖꯅ ꯄꯥꯏꯈꯠꯅꯤꯡꯉꯤ꯫ ꯃꯁꯤ ꯑꯃ ꯋꯥꯠꯄꯗ ꯌꯥꯗꯦ ꯍꯥꯏꯕꯗꯨꯅꯤ꯫ ꯑꯗꯨꯕꯨ ꯍꯧꯖꯤꯛ ꯂꯩꯔꯤꯕ ꯀꯩꯅꯣꯁꯤꯡꯁꯦ, ꯑꯩꯈꯣꯏꯒꯤ ꯏꯝꯐꯥꯜꯒꯤ ꯀꯩꯅꯣꯁꯤꯡꯗ ꯑꯩꯈꯣꯏꯒꯤ ꯒꯥꯔꯤ ꯆꯤꯜꯂꯤꯕ, ꯇ꯭ꯔꯥꯐꯤꯛꯀꯤ ꯄ꯭ꯔꯣꯕ꯭ꯂꯦꯝ ꯑꯣꯏꯔꯤꯕ, ꯑꯗꯒꯤ ꯋꯦꯁꯀꯤ ꯑꯩꯈꯣꯏꯒꯤ ꯄ꯭ꯔꯗꯛ ꯃꯌꯥꯝ ꯑꯩꯈꯣꯏ ꯂꯝꯕꯤ ꯃꯄꯥꯟ ꯃꯄꯥꯟꯗ ꯂꯩꯔꯤꯕ, ꯃꯁꯤ ꯁꯤꯁꯇꯦꯃꯦꯇꯤꯛ ꯑꯃ ꯅꯥꯏꯅ ꯃꯁꯤ ꯑꯃꯨꯛꯇꯪ ꯃꯐꯝ ꯆꯥꯕ ꯑꯃꯇꯪ ꯄꯩꯍꯜꯂꯒꯗꯤ ꯃꯁꯤ ꯑꯁꯨꯛꯀꯤ ꯃꯇꯤꯛ ꯐꯖꯕ ꯑꯣꯏꯒꯅꯤ꯫ ꯑꯗꯣ ꯏꯁꯤꯡꯁꯨ ꯗꯔꯀꯥꯔ ꯑꯣꯏ, ꯏꯁꯤꯡ ꯑꯐꯕ ꯏꯁꯤꯡꯁꯨ ꯗꯔꯀꯥꯔ ꯑꯣꯏ, ꯃꯩꯁꯨ ꯗꯔꯀꯥꯔ ꯑꯣꯏ, ꯑꯃꯠꯇ ꯊꯥꯗꯣꯛꯄ ꯌꯥꯗꯦ꯫ ꯑꯗꯨꯒ ꯑꯩꯅ ꯍꯥꯏꯖꯅꯤꯡꯕ ꯑꯃꯅ ꯑꯩꯈꯣꯏꯒꯤ ꯏ-ꯒꯚꯔꯅꯦꯟꯁꯀꯤ ꯃꯇꯥꯡꯁꯦ, ꯃꯁꯤꯁꯨ ꯑꯩꯈꯣꯏꯒꯤ ꯁꯔꯀꯥꯔꯒꯤ ꯗꯤꯄꯥꯔꯠꯃꯦꯟꯠꯁꯤꯡꯅ ꯇꯧꯔꯤꯕ, ꯐꯪꯁꯅꯔꯤꯁꯤꯡꯁꯤꯅ ꯇꯧꯔꯤꯕꯁꯤꯡꯁꯦ ꯑꯩꯈꯣꯏꯒꯤ ꯄ꯭ꯔꯖꯥꯗ ꯑꯣꯄꯟꯂꯤ ꯑꯣꯏꯅ ꯇ꯭ꯔꯥꯟꯁꯄꯔꯦꯟꯁꯤ ꯑꯣꯏꯍꯜꯂꯒꯗꯤ ꯑꯗꯨꯁꯨ ꯌꯥꯝꯅ ꯐꯒꯅꯤ꯫ ꯈ꯭ꯋꯥꯏꯗꯒꯤ ꯐꯕꯁꯦ ꯃꯁꯤ ꯑꯩꯈꯣꯏꯒꯤ ꯀꯩꯅꯣꯁꯦ, ꯋꯦꯁ ꯑꯣꯏꯕ ꯋꯦꯁ ꯃꯦꯇꯔꯤꯌꯦꯜꯁꯤꯡꯁꯦ ꯂꯝꯕꯤ ꯃꯄꯥꯟꯗ ꯇꯥꯔꯒ ꯂꯥꯛꯄꯁꯦ ꯑꯩꯈꯣꯏꯅ, ꯏꯚꯟ ꯑꯩꯈꯣꯏꯒꯤ ꯑꯇꯣꯞꯄ ꯑꯥꯎꯠꯁꯥꯏꯠ ꯀꯟꯇ꯭ꯔꯤꯗꯒꯤ ꯗꯤꯒꯅꯤꯇꯔꯤꯁ ꯑꯩꯈꯣꯏꯒꯤ ꯃꯌꯥꯝ ꯑꯃ ꯂꯥꯛꯄꯤꯔꯤꯗꯅ, ꯃꯣꯏꯒꯤ ꯃꯃꯥꯡꯗ ꯐꯥꯎꯕ ꯑꯩꯈꯣꯏꯅ ꯃꯣꯏꯅ ꯎꯔꯝꯃꯒꯗꯤ ꯍꯥꯏꯕꯒꯤ ꯏꯀꯥꯏꯖꯕ ꯑꯃ ꯏꯁꯥꯗ ꯃꯅꯤꯄꯨꯔꯤ ꯑꯃ ꯑꯣꯏꯅ, ꯑꯩꯁꯦ ꯃꯅꯤꯄꯨꯔꯤ ꯑꯃ ꯑꯣꯏꯅ ꯑꯩꯈꯣꯏ ꯏꯀꯥꯏꯖꯕꯗꯤ ꯐꯥꯎꯋꯦ꯫ ꯑꯗꯨꯅ ꯁꯔꯀꯥꯔꯅ ꯌꯥꯔꯒꯗꯤ ꯇꯥꯕꯤꯔꯒꯗꯤ ꯑꯁꯤꯒꯨꯝꯕ ꯃꯌꯥꯝꯁꯤꯡ ꯑꯁꯦ ꯃꯐꯝ ꯆꯥꯕ ꯑꯃꯗ ꯄꯩꯍꯟꯅꯤꯡꯕꯒꯤ ꯑꯄꯥꯝꯕꯗꯣ ꯑꯩꯅ ꯁꯨꯃꯥꯏꯅ ꯁꯨꯝ ꯃꯣꯠ ꯄꯤꯖꯅꯤꯡꯉꯤ꯫ ꯁꯨꯃꯥꯏꯅ ꯇꯧꯗꯅ ꯑꯩꯈꯣꯏ ꯉꯁꯤ ꯏꯝꯄꯦꯛꯅ ꯁꯨꯃꯥꯏꯅ ꯑꯩꯈꯣꯏꯒꯤ ꯁꯉꯥꯏ ꯐꯦꯁꯇꯤꯚꯦꯜꯗ ꯁꯨꯃꯥꯏꯅ ꯃꯌꯥꯝꯒꯤ, ꯄ꯭ꯔꯖꯥ ꯃꯌꯥꯝꯒꯤ ꯑꯩꯈꯣꯏꯒꯤ ꯑꯅꯤꯡꯕ ꯑꯄꯥꯝꯕ ꯁꯨꯃꯥꯏꯅ ꯍꯪꯕꯤꯔꯤꯁꯦ, ꯃꯁꯤ ꯑꯁꯨꯛꯀꯤ ꯃꯇꯤꯛ ꯑꯩꯅ ꯏꯝꯄꯦꯛ ꯇꯤꯚꯤꯕꯨ ꯊꯥꯒꯠꯆꯔꯤ꯫ ꯏꯝꯄꯦꯛ ꯅ꯭ꯌꯨꯁꯅ ꯆꯠꯊꯖꯔꯛꯄ ꯁ꯭ꯃꯥꯔꯠ ꯁꯤꯇꯤ ꯀꯦꯝꯄꯦꯟꯒꯤ ꯁꯔꯨꯛ ꯑꯃ ꯑꯣꯏꯅ ꯉꯁꯤꯁꯨ ꯁꯉꯥꯏ ꯐꯦꯁꯇꯤꯚꯦꯜ ꯌꯦꯡꯕ ꯂꯥꯛꯄꯤꯔꯤꯕ ꯃꯤꯌꯥꯝꯅ ꯏꯝꯐꯥꯜꯅ ꯁ꯭ꯃꯥꯔꯠ ꯁꯤꯇꯤ ꯑꯣꯜꯂꯛꯄ ꯃꯇꯝꯗ ꯀꯔꯤ ꯀꯔꯤ ꯈꯨꯗꯣꯡꯆꯥꯕ ꯊꯕꯛꯁꯤꯡ ꯄꯥꯏꯈꯠꯍꯟꯅꯤꯡꯕꯒꯦ ꯍꯥꯏꯕꯒꯤ ꯃꯇꯥꯡꯗ ꯃꯤꯌꯥꯝꯅ ꯐꯣꯡꯗꯣꯛꯄꯤꯈ꯭ꯔꯦ꯫ ꯉꯁꯤꯁꯨ ꯑꯌꯥꯝꯕ ꯃꯤꯌꯥꯝꯅ ꯍꯤꯔꯝ ꯈꯨꯗꯤꯡꯃꯛꯇ ꯆꯥꯎꯈꯠꯍꯟꯅꯤꯡꯕꯒꯤ ꯑꯄꯥꯝꯕ ꯐꯣꯡꯗꯣꯛꯄꯤꯔꯛꯏ꯫ ꯉꯁꯤꯒꯤꯗꯃꯛꯇꯗꯤ ꯀꯦꯃꯦꯔꯥ ꯄꯥꯔꯁꯟ ꯅꯤꯁꯤꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫